ꯑꯦꯖꯨꯀꯦꯁꯟ ꯃꯤꯅꯤꯁꯇꯔ ꯊꯧꯅꯥꯎꯖꯝ ꯕꯁꯟꯇꯀꯨꯃꯥꯔꯅ ꯐꯣꯡꯗꯣꯛꯈꯤꯕꯗ, ꯂꯧꯁꯤꯡ ꯇꯥꯟꯕ ꯈꯛꯇ ꯅꯠꯇꯅ ꯍꯛꯆꯥꯡ ꯐꯅ ꯂꯩꯕ ꯍꯥꯏꯕ ꯑꯁꯤꯁꯨ ꯃꯔꯨ ꯑꯣꯏ꯫ ꯑꯦꯖꯨꯀꯦꯁꯟ ꯑꯃꯗꯤ ꯍꯦꯜꯊ ꯍꯥꯏꯕꯁꯤ ꯈꯨꯠꯁꯝꯅꯗꯨꯅ ꯆꯠꯄ ꯇꯉꯥꯏ ꯐꯗꯦ꯫ ꯈꯨꯟꯅꯥꯏ ꯑꯃ ꯃꯄꯨꯡ ꯐꯥꯅ ꯆꯥꯎꯈꯠ ꯈꯣꯡꯗꯥꯡ ꯄꯨꯔꯛꯄꯗ ꯍꯦꯜꯊ ꯑꯃꯗꯤ ꯑꯦꯖꯨꯀꯦꯁꯟꯗ ꯏꯝꯐꯦꯁꯤꯁ ꯄꯤꯕ ꯆꯪꯉꯤ꯫ ꯂꯣꯏꯅꯅ ꯂꯥꯌꯦꯡꯕꯒꯤ ꯃꯍꯨꯠꯇ ꯅꯥꯍꯟꯗꯕ ꯍꯥꯏꯕꯁꯤꯅ ꯈ꯭ꯋꯥꯏꯗꯒꯤ ꯐꯩ꯫ ꯅꯥꯀꯜ ꯑꯃꯔꯣꯝꯗ ꯗ꯭ꯔꯒꯅ ꯈꯨꯟꯅꯥꯏ ꯑꯁꯤꯗ ꯄꯤꯔꯛꯂꯤꯕ ꯆꯩꯊꯦꯡꯁꯤꯡ ꯑꯁꯤ ꯑꯩꯈꯣꯏ ꯈꯨꯗꯤꯡꯃꯛꯅ ꯊꯣꯏꯅ ꯈꯪꯂꯕ ꯉꯥꯛꯇꯅꯦ꯫ ꯃꯔꯝ ꯑꯁꯤꯅ ꯈꯨꯟꯅꯥꯏ ꯑꯁꯤꯒꯤ ꯅꯍꯥꯁꯤꯡꯗ ꯗ꯭ꯔꯒ ꯁꯤꯖꯤꯟꯅꯗꯅꯕ ꯄ꯭ꯔꯤꯚꯦꯟꯁꯟ ꯃꯦꯖꯔ ꯑꯃ ꯑꯣꯏꯅ ꯁ꯭ꯇꯦꯠ ꯑꯁꯤꯒꯤ ꯇꯣꯉꯥꯟ ꯇꯣꯉꯥꯟꯕ ꯃꯍꯩꯂꯣꯏꯁꯪꯁꯤꯡꯗ ꯗ꯭ꯔꯒ ꯄ꯭ꯔꯤꯚꯦꯟꯁꯟꯒꯤ ꯄꯣꯁꯇꯔ ꯀꯦꯝꯄꯦꯟꯅꯆꯤꯡꯕ ꯊꯕꯛ ꯊꯧꯔꯝ ꯀꯌꯥ ꯄꯥꯏꯈꯠꯂꯒꯅꯤ ꯍꯥꯏꯕ ꯋꯥꯐꯝꯁꯤꯡ ꯊꯝꯈꯤ꯫ We should take advantage of such ꯉꯁꯤꯒꯤ ꯄꯥꯡꯊꯣꯛꯏꯕ ꯁꯤꯒꯨꯝꯕ ꯐꯪꯁꯟ, ꯁꯤꯒꯨꯝꯕ ꯀꯩꯅꯣꯁꯤꯒꯤ ꯋꯥꯔꯛꯁꯣꯞꯁꯤꯒꯤ ꯐꯨꯜ ꯑꯦꯗꯚꯥꯟꯇꯦꯖ ꯂꯧꯒꯗꯕꯅꯦꯕ꯫ We should be serious about whatever we do. If we come for a meeting, if we come for a workshop, I think we should really concentrate and be here 100%. Don't get diverted. And therein comes the question of discipline, good habits, hard work ꯍꯥꯏꯕꯅꯆꯤꯡꯕꯁꯦ ꯑꯩꯈꯣꯏ ꯀꯟꯅ ꯑꯩꯈꯣꯏ ꯍꯣꯠꯅꯔꯒ ꯅꯤꯡꯁꯤꯡꯗꯕ ꯌꯥꯗꯕ ꯁꯤꯒꯤ ꯚꯦꯂ꯭ꯌꯨꯁ ꯃꯌꯥꯝꯁꯦ꯫ ꯑꯗꯨꯅ ꯑꯩꯈꯣꯏ ꯃꯌꯥꯝꯅ ꯍꯧꯖꯤꯛꯀꯤ ꯉꯁꯤꯒꯤꯗꯒꯤ ꯆꯠꯊꯒꯗꯧꯔꯤꯕ ꯁꯤꯒꯨꯝꯕ ꯀꯩꯅꯣꯁꯦ, ꯋꯥꯔꯛꯁꯣꯞꯁꯤꯗ ꯐꯖꯅ ꯄꯥꯔꯇꯤꯁꯤꯄꯦꯠ ꯇꯧꯕ ꯇꯥꯕ꯫ And I would request one thing, ꯑꯩꯁꯦ ꯑꯌꯥꯝꯕ ꯃꯇꯝꯗ ꯐꯪꯁꯟꯁꯦ, I try not to attend functions because it takes a lot of time. ꯑꯗꯨꯕꯨ any opportunity, any chance I get to interact, to be with students, I try to take that opportunity. ꯑꯗꯨꯒꯨꯝꯕ ꯐꯪꯁꯟ ꯑꯣꯏꯅ ꯌꯥꯎ꯫